Welcome back. History, mystery, ꯚꯨꯠꯀꯤ ꯋꯥꯔꯤ ꯍꯥꯏꯐꯦꯠ ꯂꯤꯖꯈ꯭ꯔꯦ꯫ ꯖꯤꯕ ꯁꯥ ꯉꯥꯒꯤ ꯃꯇꯥꯡꯗꯁꯨ ꯈꯔ ꯈꯪꯖꯤꯟꯕ ꯌꯥꯏ꯫ ꯉꯁꯤꯒꯤ ꯚꯤꯗꯤꯑꯣ ꯑꯁꯦ ꯈ꯭ꯋꯥꯏꯗꯒꯤ ꯆꯥꯎꯕ ꯁꯥꯡꯕ ꯁꯥ ꯉꯥꯒꯤ ꯃꯇꯥꯡꯗ ꯑꯣꯏꯍꯜꯂꯒꯦ꯫ ꯑꯆꯧꯕ ꯁꯥ ꯉꯥ ꯍꯥꯏꯕꯁꯦ ꯇꯣꯉꯥꯟꯕ ꯃꯐꯝꯗꯒꯤ ꯂꯥꯛꯄꯗꯤ ꯅꯠꯇꯦꯀꯣ, ꯃꯈꯣꯏꯒꯤ ꯃꯔꯛꯇꯒꯤ ꯑꯃ ꯍꯦꯛ ꯇꯣꯝꯊꯤꯟ ꯑꯣꯏꯅ ꯆꯥꯎ ꯁꯥꯡꯈꯤꯕꯒꯤ ꯋꯥꯅꯤ꯫ ꯑꯩꯈꯣꯏꯒꯤ ꯃꯇꯝꯗ ꯔꯦꯁꯂꯔ ꯈꯥꯂꯤꯒꯨꯝꯅ꯫ ꯑꯗꯨꯗꯤ ꯍꯧꯖꯔꯒꯦ꯫ ꯅꯝꯕꯔ 1ꯗ ꯒꯣꯂꯤꯌꯥꯊ ꯐ꯭ꯔꯣꯒ꯫ ꯀꯦꯃꯦꯔꯨꯟꯗꯇ ꯐꯪꯕ ꯍꯪꯉꯣꯏ ꯃꯈꯜ ꯑꯃꯅꯤ꯫ ꯑꯩꯈꯣꯏ ꯁꯤꯗ ꯅꯣꯡꯖꯨ ꯊꯥꯗ ꯈꯣꯡ ꯂꯥꯎꯗꯨꯅ ꯆꯦꯟꯊꯣꯔꯛꯄ ꯁꯥꯟꯅꯕ ꯍꯪꯉꯣꯏ ꯁꯤꯅꯀ ꯆꯪꯕ ꯌꯥꯕ ꯅꯠꯇꯦ꯫ ꯑꯩꯈꯣꯏꯒꯤ ꯍꯪꯉꯣꯏꯁꯤꯕꯨꯗꯤ ꯀꯦꯃꯦꯔꯨꯟꯒꯤ ꯒꯣꯂꯤꯌꯥꯊ ꯐ꯭ꯔꯣꯒꯅ ꯐꯩꯅ ꯌꯨꯡꯅ ꯌꯣꯠꯈꯤꯒꯅꯤ꯫ ꯑꯁꯨꯝꯁꯨ ꯎꯕꯗ ꯀ꯭ꯔꯣꯀꯣꯗꯥꯏꯜ ꯃꯆꯥ ꯑꯃꯒꯤ ꯁꯛꯇꯝ ꯃꯥꯜꯂꯤ꯫ ꯎꯕꯗ ꯐꯥꯎ ꯁꯧꯕꯤꯡ ꯁꯧꯕꯤꯡ ꯄꯣꯛꯏ꯫ ꯑꯗꯨꯕꯨ ꯍꯪꯉꯣꯏ ꯑꯁꯤꯕꯨ ꯊꯤꯕ ꯀꯥꯡꯂꯨꯞꯁꯨ ꯂꯩꯈ꯭ꯔꯤ꯫ ꯃꯈꯣꯏꯅ ꯃꯁꯤ ꯐꯥꯔꯒ ꯌꯣꯜꯂꯤ꯫ ꯃꯁꯤ ꯌꯥꯝꯅ ꯄꯥꯝꯅ ꯆꯥꯕ ꯃꯤꯁꯨ ꯂꯩ ꯍꯥꯏꯔꯤ꯫ ꯑꯃꯅ ꯀꯤꯂꯣ ꯑꯃꯒꯤ ꯃꯈꯥꯏꯀ ꯂꯨꯝꯒꯅꯤ ꯍꯥꯏ꯫ ꯃꯉꯥ ꯇꯔꯨꯛ ꯐꯥꯕ ꯉꯝꯂꯕꯗꯤ ꯌꯥꯔꯦ ꯁꯤꯅꯤ꯫ ꯁꯣ, ꯒꯣꯂꯤꯌꯥꯊ ꯐ꯭ꯔꯣꯒ ꯑꯁꯤꯅ ꯍꯪꯉꯣꯏ ꯄꯨꯝꯅꯃꯛꯇꯒꯤ ꯆꯥꯎꯕ ꯍꯦꯜꯂꯤ꯫ ꯃꯥꯅ ꯈꯣꯝꯂꯛꯄꯗ ꯍꯥꯏꯐꯦꯠ ꯂꯥꯞꯅ ꯇꯥꯏ ꯍꯥꯏꯔꯤ꯫ ꯅꯝꯕꯔ 2, ꯕ꯭ꯂꯦꯛ ꯀꯦꯃꯦꯟ꯫ ꯃꯁꯤ ꯀ꯭ꯔꯣꯀꯣꯗꯥꯏꯜ ꯑꯃꯅꯤ꯫ ꯐꯨꯠ 20ꯃꯨꯛ ꯁꯥꯡꯏ ꯍꯥꯏ꯫ ꯏꯁꯤꯡ ꯃꯅꯨꯡꯗ ꯂꯨꯞꯇꯨꯅ ꯂꯩꯕꯗ ꯍꯤ ꯑꯃ ꯂꯨꯞꯇꯨꯅ ꯂꯩꯕꯒꯨꯝꯃꯤ ꯍꯥꯏꯔꯤ꯫ ꯃꯤ ꯑꯃ ꯌꯥꯝꯅ ꯂꯥꯏꯅ ꯌꯣꯠꯈꯤꯒꯅꯤ, ꯑꯗꯨꯕꯨ ꯃꯕꯨꯛ ꯊꯜꯂꯣꯏ꯫ ꯑꯃꯒ ꯑꯃꯨꯛ ꯆꯥꯒꯦ ꯍꯥꯏꯔꯛꯀꯅꯤ꯫ ꯃꯥꯕꯨ ꯍꯦꯛ ꯎꯕꯗ ꯃꯤꯍꯨꯟ ꯁꯣꯟꯕ ꯃꯤ ꯑꯣꯏꯔꯕꯗꯤ ꯍꯨꯁ ꯃꯥꯡꯒꯅꯤ꯫ ꯃꯁꯤꯕꯨ ꯐꯥꯔꯒ ꯄꯨꯔꯛꯄꯗ ꯃꯤ 100 ꯃꯊꯧ ꯇꯥꯈꯤ ꯍꯥꯏꯔꯤ꯫ ꯀ꯭ꯔꯣꯀꯣꯗꯥꯏꯜꯒꯤ ꯅꯥꯛꯇ ꯆꯪꯂꯨꯒꯅꯨꯀꯣ, ꯆꯤꯔꯤꯌꯥꯈꯥꯅꯥꯗ ꯅꯠꯇ꯭ꯔꯒ ꯖꯨꯗꯒ꯫ ꯃꯁꯤ ꯁꯥꯊꯤꯈ꯭ꯔꯕ ꯖꯤꯕ ꯑꯃꯅꯤ꯫ ꯍꯥꯟꯅꯗꯤ ꯑꯩꯈꯣꯏꯒꯤ ꯏꯔꯤꯜ ꯇꯨꯔꯦꯜꯁꯤꯡ ꯑꯁꯤꯗ ꯀ꯭ꯔꯣꯀꯣꯗꯥꯏꯜ ꯃꯔꯥꯡ ꯀꯥꯏꯅ ꯂꯩꯔꯝꯃꯤ ꯍꯥꯏꯅ ꯑꯍꯜ ꯂꯃꯟꯅ ꯋꯥꯔꯤ ꯂꯤꯅꯩ꯫ ꯀ꯭ꯔꯣꯀꯣꯗꯥꯏꯜꯕꯨ ꯆꯩꯕꯁꯨ ꯌꯥꯗꯦ ꯍꯥꯏ, ꯏꯁꯤꯡꯗꯨ ꯀꯨꯝꯕꯗ ꯇꯥꯟꯅꯔꯛꯏ ꯀꯥꯏꯅ꯫ ꯑꯗꯨꯕꯨ ꯑꯩꯗꯤ ꯊꯣꯏꯅ ꯊꯥꯖꯗꯦ ꯃꯁꯤ꯫ ꯅꯝꯕꯔ 3, ꯅꯥꯆꯜ꯫ ꯅꯥꯆꯜ ꯑꯁꯤ ꯌꯦꯡꯕꯗ ꯈꯤꯔꯨꯝꯃꯤ, ꯑꯗꯨꯕꯨ ꯆꯥꯏꯅꯥꯗꯗꯤ ꯃꯁꯤ ꯆꯥꯏ꯫ ꯆꯥꯏꯅꯤꯁꯅ ꯆꯥꯗꯕ ꯊꯣꯏꯅ ꯂꯩꯇꯦ꯫ ꯃꯥꯂꯦꯝꯗ ꯈ꯭ꯋꯥꯏꯗꯒꯤ ꯆꯥꯎꯕ ꯅꯥꯆꯜ ꯑꯦꯃꯥꯖꯣꯟꯗ ꯐꯪꯉꯤ꯫ ꯍꯛꯆꯥꯡꯅ ꯄꯥꯝꯕꯣꯝꯃꯨꯛ ꯆꯥꯎꯏ, ꯑꯗꯨꯒ ꯁꯥꯡꯕꯅ ꯃꯤ ꯑꯃꯒꯤ ꯈꯨꯠꯃꯨꯛꯀ꯫ ꯃꯥꯅ ꯂꯥꯛꯄꯗ ꯅꯣꯡ ꯅꯨꯡꯁꯤꯠ ꯁꯤꯜꯂꯛꯄꯒꯨꯝ ꯈꯣꯟꯖꯦꯜ ꯊꯣꯛꯏꯒ ꯍꯥꯏ꯫ ꯃꯥꯅ ꯆꯠꯄꯒꯤ ꯁ꯭ꯄꯤꯗꯁꯨ ꯀꯜꯂꯤ꯫ ꯇꯥꯟꯅꯔꯛꯂꯕꯗꯤ ꯆꯦꯟꯗꯨꯅ ꯍꯤꯡꯕ ꯌꯥꯔꯣꯏ ꯍꯥꯏꯅꯩ꯫ ꯆꯤꯛꯈ꯭ꯔꯕꯗꯤ ꯃꯐꯝꯗ ꯁꯨꯝ ꯄꯦꯔꯥꯂꯥꯏꯁ ꯑꯣꯏ, ꯆꯠꯄ ꯉꯝꯂꯣꯏ꯫ ꯊꯋꯥꯏ ꯐꯥꯎꯕꯗ ꯂꯥꯟꯕ ꯌꯥꯏ꯫ ꯑꯗꯨꯕꯨ ꯑꯉꯛꯄꯗꯤ, ꯑꯁꯨꯛ ꯁꯥꯊꯤꯈ꯭ꯔꯕ ꯅꯥꯆꯜ ꯑꯁꯤꯕꯨ ꯊꯤꯕ ꯀꯥꯡꯂꯨꯞꯁꯨ ꯂꯩ, ꯈ꯭ꯋꯥꯏꯗꯒꯤ ꯆꯥꯎꯕ ꯑꯗꯨ ꯐꯥꯒꯦ ꯍꯥꯏꯗꯨꯅ꯫ ꯅꯝꯕꯔ 4, ꯈ꯭ꯋꯥꯏꯗꯒꯤ ꯆꯥꯎꯕ ꯕ꯭ꯂꯨ ꯋꯦꯜ꯫ ꯁꯃꯨꯗ꯭ꯔꯒꯤ ꯉꯥꯗ ꯕ꯭ꯂꯨ ꯋꯦꯜꯗꯒꯤ ꯍꯦꯟꯅ ꯆꯥꯎꯕ ꯂꯩꯇ꯭ꯔꯦ ꯍꯥꯏꯅꯩ꯫ ꯑꯦꯚꯔꯦꯖꯇ ꯕ꯭ꯂꯨ ꯋꯦꯜ ꯑꯃꯅ 30 ꯃꯤꯇꯔ ꯁꯥꯡꯉꯤ ꯑꯃꯁꯨꯡ ꯂꯨꯝꯕꯅ 180 ꯇꯣꯟ ꯐꯥꯎꯕꯗ ꯂꯨꯝꯃꯤ ꯍꯥꯏ꯫ ꯑꯗꯨꯕꯨ ꯉꯁꯤ ꯐꯥꯎꯗ ꯐꯥꯕ ꯉꯝꯈ꯭ꯔꯕ ꯕ꯭ꯂꯨ ꯋꯦꯜ ꯑꯗꯨꯒꯤ ꯑꯂꯨꯝꯕ 190 ꯇꯣꯟꯅꯤ ꯍꯥꯏꯔꯤ꯫ ꯑꯦꯃꯦꯖꯤꯡ! ꯃꯁꯤꯗꯤ ꯃꯤꯅ ꯐꯥꯕ ꯉꯝꯕ ꯑꯗꯨꯒꯤ ꯋꯥꯔꯤꯅꯤ꯫ ꯁꯃꯨꯗ꯭ꯔꯒꯤ ꯃꯅꯨꯡꯗ ꯑꯁꯤꯗꯒꯤ ꯍꯦꯟꯅꯁꯨ ꯆꯥꯎꯕ ꯀꯌꯥ ꯂꯩꯔꯝꯈꯤꯅꯤ꯫ ꯋꯥꯔꯤ ꯈꯔꯁꯨ ꯊꯣꯛꯈ꯭ꯔꯦ ꯍꯥꯏꯅ ꯂꯤꯅꯩ꯫ ꯖꯍꯥꯖ ꯑꯃ ꯆꯠꯄꯗ ꯖꯍꯥꯖ ꯑꯗꯨꯒꯤ ꯃꯤꯁꯤꯡꯗꯨꯅ ꯑꯥꯏꯂꯦꯟꯅꯤ, ꯉꯥꯏꯍꯥꯛ ꯄꯣꯊꯥꯈꯤꯁꯤ ꯀꯥꯏꯅ ꯑꯥꯏꯂꯦꯟꯗꯨꯒꯤ ꯃꯅꯥꯛꯇ ꯖꯍꯥꯖ ꯈꯥꯝꯕ, ꯑꯗꯨꯗꯒꯤ ꯃꯤꯁꯤꯡ ꯃꯗꯨꯗ ꯀꯨꯝꯊꯔꯒ ꯉꯥꯏꯍꯥꯛ ꯋꯥꯔꯤ ꯁꯥꯟꯅꯕ, ꯆꯠꯊꯣꯛꯄ, ꯑꯗꯨꯒ ꯅꯨꯡꯁꯥꯒꯨꯝꯕ ꯌꯥꯏꯕ꯫ ꯇꯥꯟꯖꯥ ꯑꯁꯤꯗ ꯃꯗꯨꯒꯤ ꯑꯥꯏꯂꯦꯟ ꯑꯗꯨ ꯅꯣꯝꯂꯛꯈꯤꯕ, ꯃꯗꯨꯗꯒꯤ ꯃꯤꯁꯤꯡꯗꯨꯅ ꯀꯤꯔꯒ ꯖꯍꯥꯖꯇ ꯆꯣꯡꯈꯠꯅꯈꯤꯕ, ꯑꯔꯣꯏꯕꯗ ꯃꯗꯨꯒꯤ ꯑꯥꯏꯂꯦꯟꯗꯨ ꯂꯨꯞꯈꯤꯕ꯫ ꯃꯗꯨ ꯑꯥꯏꯂꯦꯟ ꯅꯠꯂꯝꯗ꯭ꯔꯦ, ꯉꯥꯒꯤ ꯃꯅꯝꯒꯟꯗ ꯑꯣꯏꯔꯝꯂꯦ꯫ ꯑꯗꯨꯗꯤ ꯃꯗꯨꯒꯤ ꯉꯥꯗꯨꯅ ꯑꯃꯨꯛ ꯀꯌꯥꯝ ꯆꯥꯎꯔꯝꯒꯅꯤ? ꯑꯁꯤꯒꯨꯝꯕ ꯑꯉꯛꯄ ꯀꯌꯥꯅꯤ ꯄ꯭ꯔꯤꯊꯤꯕꯤꯁꯤꯗ ꯂꯩꯇꯦ ꯍꯥꯏꯕꯗꯤ ꯌꯥꯔꯣꯏ, ꯊꯥꯖꯗꯕꯒ ꯍꯦꯛꯇ ꯌꯥꯄꯣꯠ ꯅꯠꯇꯦ꯫ ꯅꯝꯕꯔ 5ꯗ ꯈ꯭ꯋꯥꯏꯗꯒꯤ ꯆꯥꯎꯕ ꯁꯥꯃꯨ꯫ ꯁꯥꯃꯨꯗꯤ ꯂꯩꯕꯥꯛ ꯈꯨꯗꯤꯡꯗ ꯂꯩ, ꯀꯟꯇ꯭ꯔꯤ ꯈꯨꯗꯤꯡꯗ ꯂꯩ, ꯑꯗꯨꯕꯨ ꯁꯥꯃꯨ ꯄꯨꯝꯅꯃꯛꯇꯒꯤ ꯆꯥꯎꯕ ꯑꯁꯤꯅ ꯑꯐ꯭ꯔꯤꯀꯥꯟ ꯕꯨꯁ ꯑꯦꯂꯤꯐꯦꯟꯠ ꯑꯁꯤꯅꯤ꯫ ꯃꯤꯇꯔ 4.5 ꯃꯨꯛ ꯋꯥꯡꯉꯤ, ꯃꯤꯇꯔ 6 ꯁꯥꯡꯉꯤ, ꯂꯨꯝꯕꯅ ꯀꯦꯖꯤ 6000 ꯂꯨꯝꯃꯤ꯫ ꯁꯥꯃꯨ ꯖꯥꯠ ꯑꯁꯦ ꯃꯁꯤꯒꯤ ꯂꯥꯕ ꯑꯗꯨꯅ ꯃꯈꯣꯏꯒꯤ ꯃꯔꯛꯇꯒꯤ ꯑꯃꯨꯛ ꯍꯦꯟꯅ ꯑꯃꯨꯛ ꯋꯥꯡꯉꯤ꯫ ꯃꯥꯅ ꯂꯨꯞ ꯁꯦꯟꯅꯗꯨꯅ ꯄꯨꯏ꯫ ꯂꯨꯞ ꯁꯦꯟꯕ ꯁꯥꯃꯨ ꯇꯥꯏ꯫ ꯁꯥꯃꯨꯒꯤ ꯅꯤꯡꯊꯧ ꯍꯥꯏꯕ ꯇꯥꯔꯦ꯫ ꯑꯁꯥꯝꯒꯤ ꯍꯣꯖꯥꯏꯗ ꯁꯥꯃꯨ ꯌꯥꯝꯅ ꯊꯣꯛꯏ꯫ ꯃꯁꯤ ꯋꯥꯔꯤ ꯂꯤꯅꯩ꯫ ꯃꯁꯤꯅ ꯃꯤꯒꯤ ꯂꯧ ꯍꯤꯡꯒꯣꯜꯗ ꯌꯥꯝꯅ ꯃꯥꯡꯍꯜꯂꯤ, ꯇꯥꯛꯍꯜꯂꯤ꯫ ꯂꯨꯔꯤꯕꯗꯤ ꯃꯈꯣꯏꯕꯨ ꯆꯩ ꯊꯥꯡꯕꯁꯨ ꯌꯥꯗꯦ ꯍꯥꯏꯔꯤ꯫ ꯈꯔ ꯆꯥꯕ ꯌꯥꯕ ꯆꯥꯔꯒ "ꯆꯠꯂꯣꯀꯣ ꯏꯕꯨꯡꯉꯣ" ꯍꯥꯏꯅ ꯅꯨꯡꯁꯤꯅ ꯍꯥꯏꯖꯔꯕꯗꯤ ꯆꯠꯈꯤ ꯍꯥꯏ, ꯅꯠꯇ꯭ꯔꯕꯗꯤ ꯃꯈꯣꯏ ꯁꯥꯎꯏ, ꯃꯤꯉꯣꯟꯗ ꯇꯥꯏꯅꯩ, ꯍꯥꯠꯄꯁꯨ ꯌꯥꯎꯏ ꯀꯥꯏꯅ ꯂꯤꯅꯩ꯫ ꯅꯝꯕꯔ 6, ꯈ꯭ꯋꯥꯏꯗꯒꯤ ꯍꯦꯟꯅ ꯃꯁꯥ ꯁꯥꯡꯕ ꯎꯆꯦꯛ꯫ ꯃꯁꯥ ꯁꯥꯡꯕꯗꯅꯤꯀꯣ꯫ ꯍꯧꯖꯤꯛ ꯂꯩꯕ ꯎꯆꯦꯛꯁꯤꯡꯒꯤ ꯃꯅꯨꯡꯗ ꯑꯦꯜꯕꯥꯇ꯭ꯔꯣꯁꯇꯒꯤ ꯍꯦꯟꯅ ꯆꯥꯎꯕ ꯎꯆꯦꯛ ꯂꯩꯇꯦ꯫ ꯄꯥꯏꯕ ꯉꯝꯕꯗ, ꯄꯥꯏꯕ ꯉꯝꯗꯕꯗꯗꯤ ꯑꯣꯁꯇ꯭ꯔꯤꯆ ꯂꯩ꯫ ꯑꯦꯜꯕꯥꯇ꯭ꯔꯣꯁ ꯍꯥꯏꯕ ꯎꯆꯦꯛ ꯑꯁꯤꯒꯤ ꯃꯁꯥ ꯑꯁꯤꯅ ꯁꯟꯗꯣꯔꯛꯄꯗ 3.7 ꯃꯤꯇꯔ ꯁꯥꯡꯉꯤ ꯍꯥꯏꯔꯤ꯫ ꯃꯔꯝ ꯑꯁꯤꯅ ꯃꯥꯏꯜ ꯀꯌꯥ ꯄꯥꯏꯗꯨꯅ ꯆꯠꯄꯒꯤꯗꯃꯛ ꯃꯥꯒꯤ ꯃꯁꯥ ꯑꯁꯦ ꯈꯞꯇ꯭ꯔꯕꯁꯨ ꯌꯥꯏ꯫ ꯁꯟꯗꯣꯛꯇꯨꯅ ꯁꯨꯝ ꯊꯝꯕꯤꯔꯕ ꯃꯊꯟꯇꯅ ꯑꯗꯨꯝ ꯄꯥꯏꯕ꯫ ꯑꯦꯜꯕꯥꯇ꯭ꯔꯣꯁ ꯁꯃꯨꯗ꯭ꯔꯒꯤ ꯅꯛꯌꯥꯗ ꯍꯦꯟꯅ ꯂꯩꯒꯜꯂꯤ꯫ ꯃꯥꯗꯤ ꯑꯇꯤꯌꯥꯗ ꯄꯥꯏꯔꯒ ꯉꯥ ꯎꯕꯒ ꯌꯨꯡꯅ ꯏꯁꯤꯡꯗ ꯐꯨꯖꯤꯟꯈꯤ, ꯑꯗꯨꯒ ꯆꯥꯕ ꯌꯥꯕ ꯆꯥꯔꯒ ꯄꯥꯏꯗꯨꯅ ꯑꯃꯨꯛ ꯍꯦꯛ ꯆꯠꯈꯤꯕ꯫ ꯑꯉꯛꯄꯒꯤ ꯋꯥꯔꯤ ꯑꯃ ꯃꯤ ꯑꯃꯅ ꯂꯤꯈꯤ꯫ ꯅꯣꯡꯉꯥꯜꯂꯝꯗꯥꯏꯗ ꯎꯆꯦꯛ ꯑꯃ ꯎꯖꯥꯎ ꯑꯃꯗ ꯇꯣꯡꯂꯛꯈꯤ꯫ ꯃꯈꯣꯡ ꯑꯃꯅ ꯁꯟꯃꯨꯛ ꯍꯦꯛ ꯆꯥꯎꯏ ꯍꯥꯏꯔꯤ꯫ ꯅꯨꯄꯥ ꯑꯗꯨꯅ ꯃꯝꯅ ꯎꯆꯦꯛ ꯑꯁꯤ ꯎꯍꯧꯕꯅꯤ꯫ ꯎꯆꯦꯛ ꯑꯗꯨꯅ ꯄꯥꯏꯈꯤꯕ ꯃꯇꯝꯗ ꯎꯗꯨꯒꯤ ꯑꯆꯧꯕ ꯃꯁꯥ ꯑꯃ ꯇꯦꯛꯇꯨꯅ ꯇꯥꯍꯧꯈꯤ ꯍꯥꯏꯔꯤ꯫ ꯑꯗꯨ ꯌꯥꯝꯅ ꯉꯛꯂꯤꯕꯗꯤ ꯃꯗꯨꯅ ꯀꯔꯤ ꯎꯆꯦꯛꯅꯣ ꯑꯁꯤꯅꯤ꯫ ꯅꯝꯕꯔ 7, ꯕꯤꯒꯦꯁ ꯗꯣꯜꯐꯤꯟ꯫ ꯀꯤꯂꯔ ꯋꯦꯜ ꯑꯁꯦ ꯋꯦꯜ ꯐꯦꯃꯤꯂꯤꯒꯤ ꯉꯥ ꯅꯠꯇꯦ, ꯃꯁꯤ ꯗꯣꯜꯐꯤꯟ ꯁꯥꯒꯩꯒꯤ ꯉꯥꯅꯤ꯫ ꯃꯁꯤꯒꯤ ꯃꯅꯨꯡꯗ ꯍꯧꯖꯤꯛ ꯐꯥꯎꯕꯗ ꯃꯤꯑꯣꯏꯕꯅ ꯐꯥꯕ ꯉꯝꯈꯤꯕ ꯑꯁꯦ 8 ꯃꯤꯇꯔ ꯁꯥꯡꯉꯤ ꯑꯃꯁꯨꯡ ꯀꯦꯖꯤ 5,400ꯃꯨꯛ ꯂꯨꯝꯃꯤ ꯍꯥꯏ꯫ ꯅꯣꯡꯃꯗ ꯌꯥꯝꯗ꯭ꯔꯕꯗ ꯃꯥꯗꯤ 230 ꯀꯦꯖꯤꯒꯤ ꯆꯤꯟꯖꯥꯛ ꯆꯥꯕ ꯇꯥꯏ, ꯅꯠꯇ꯭ꯔꯕꯗꯤ ꯃꯕꯨꯛ ꯊꯟꯗꯦ꯫ ꯃꯁꯤꯒꯤ ꯗꯣꯜꯐꯤꯟ ꯇꯥꯏꯞ ꯑꯁꯦ ꯁꯔꯥꯛ ꯇꯧꯕꯗ ꯁꯥꯊꯤ ꯍꯥꯏꯔꯤ꯫ ꯃꯈꯣꯏ ꯃꯁꯦꯟ ꯋꯥ ꯂꯣꯟꯅꯩ, ꯃꯈꯣꯏꯒꯤ ꯂꯣꯟꯗ ꯍꯥꯏꯅ ꯇꯥꯟꯅꯔꯒ ꯁꯥꯗꯥꯟꯕ ꯊꯣꯛꯏ ꯍꯥꯏ꯫ ꯃꯈꯣꯏ ꯃꯊꯟꯇ ꯆꯠꯄꯁꯦ ꯍꯩꯅꯗꯦ, ꯒ꯭ꯔꯨꯞꯇ ꯆꯠꯂꯤ, ꯒ꯭ꯔꯨꯞꯇ ꯁꯥꯗꯥꯟꯂꯤ, ꯒ꯭ꯔꯨꯞꯇ ꯍꯤꯡꯉꯤ꯫ ꯅꯝꯕꯔ 8, ꯈ꯭ꯋꯥꯏꯗꯒꯤ ꯆꯥꯎꯕ ꯂꯤꯟ꯫ ꯈ꯭ꯋꯥꯏꯗꯒꯤ ꯆꯥꯎꯕ ꯂꯤꯟ ꯑꯁꯦ ꯑꯦꯅꯥꯀꯣꯟꯗꯥꯅꯤ ꯍꯥꯏꯅꯔꯤꯕꯅꯤ꯫ ꯑꯦꯃꯥꯖꯣꯟ ꯖꯪꯒꯜꯒꯤ ꯃꯅꯨꯡꯗ ꯑꯣꯟꯊꯣꯛꯅ ꯆꯥꯎꯈ꯭ꯔ ꯆꯥꯎꯈ꯭ꯔꯕ ꯂꯤꯟ ꯀꯌꯥꯗꯪ ꯂꯩ ꯍꯥꯏꯔꯤ꯫ ꯃꯈꯣꯏ ꯑꯗꯨ ꯇꯝꯊꯤ, ꯑꯗꯨꯕꯨ ꯃꯤꯒꯤ ꯃꯥꯡꯗ ꯊꯣꯏꯅ ꯊꯣꯔꯛꯄ ꯅꯠꯇꯦ꯫ ꯂꯤꯟ ꯑꯃꯅ ꯃꯤꯇꯔ 20ꯗꯒꯤ 30 ꯐꯥꯎꯕ ꯁꯥꯡꯕ ꯇꯥꯔꯕꯗꯤ ꯀꯌꯥꯝ ꯆꯥꯎꯔꯝꯒꯅꯤ ꯈꯟꯕ ꯌꯥꯏ꯫ ꯑꯦꯅꯥꯀꯣꯟꯗꯥꯒꯤ ꯈ꯭ꯋꯥꯏꯗꯒꯤ ꯆꯥꯎꯕ ꯂꯤꯟ ꯑꯗꯣ ꯃꯁꯤꯗꯒꯤꯁꯨ ꯍꯦꯜꯂꯤ ꯍꯥꯏꯅꯩ꯫ ꯍꯧꯖꯤꯛꯀꯤ ꯃꯤꯁꯤꯡꯅ ꯐꯥꯕ ꯉꯝꯈ꯭ꯔꯕ ꯑꯦꯅꯥꯀꯣꯟꯗꯥꯒꯤ ꯔꯦꯀꯣꯔꯗ ꯑꯣꯏꯕ ꯑꯁꯥꯡꯕꯗꯤ 8 ꯃꯤꯇꯔ ꯐꯥꯎꯕꯇꯅꯤ꯫ ꯃꯁꯤꯗꯒꯤ ꯍꯦꯟꯅ ꯁꯥꯡꯕ ꯐꯥꯗ꯭ꯔꯤ꯫ ꯂꯨꯝꯕꯅ 160 ꯀꯦꯖꯤꯃꯨꯛ ꯂꯨꯝꯃꯤ꯫ USAꯗ ꯐꯥꯈ꯭ꯔꯦ꯫ ꯃꯤꯡꯅ ꯃꯦꯗꯨꯁꯥ ꯍꯥꯏꯅ ꯊꯣꯟꯈꯤ꯫ ꯂꯤꯟꯗ ꯌꯥꯏ ꯄꯨꯕ ꯂꯩ ꯍꯥꯏꯅꯩ꯫ ꯌꯥꯏ ꯑꯗꯣ ꯑꯣꯊꯣꯛꯂꯒ ꯑꯍꯤꯡ ꯑꯃꯝꯕꯗ ꯖꯪꯒꯜꯒꯤ ꯃꯅꯨꯡꯗ ꯊꯝꯃꯤ꯫ ꯃꯗꯨꯒꯤ ꯌꯥꯏ ꯑꯗꯨꯒꯤ ꯃꯉꯥꯜꯗꯨꯗ ꯖꯤꯕ ꯑꯇꯩ ꯆꯪꯂꯛꯄꯗꯣ ꯃꯥꯅ ꯐꯥꯔꯒ ꯆꯥꯏ꯫ ꯑꯩꯈꯣꯏꯒꯤ ꯆꯤꯡꯅꯨꯡ ꯃꯅꯨꯡꯁꯤꯗ ꯑꯗꯨꯒꯨꯝꯕ ꯂꯤꯟ ꯂꯩꯔꯝꯒꯅꯤ ꯁꯣꯏꯗꯅ꯫ ꯃꯗꯨꯒꯨꯝꯕ ꯌꯥꯏ ꯑꯃꯇꯪ ꯐꯪꯂꯕꯗꯤ ꯂꯣꯏꯔꯦ꯫ ꯌꯨꯇ꯭ꯌꯨꯕ ꯇꯧꯕꯒꯤ ꯗꯔꯀꯥꯔ ꯂꯩꯇ꯭ꯔꯦ꯫ ꯅꯝꯕꯔ 9, ꯈ꯭ꯋꯥꯏꯗꯒꯤ ꯆꯥꯎꯕ ꯁꯥꯔꯛ ꯉꯥ꯫ ꯁꯥꯔꯛ ꯑꯃꯅ ꯅꯣꯔꯃꯦꯂꯤ ꯐꯤꯠ 18ꯗꯒꯤ ꯐꯤꯠ 33 ꯐꯥꯎꯕ ꯁꯥꯡꯉꯤ ꯍꯥꯏ, ꯂꯨꯝꯕꯅ ꯇꯣꯟ 21ꯃꯨꯛ꯫ ꯑꯗꯨꯕꯨ ꯈ꯭ꯋꯥꯏꯗꯒꯤ ꯆꯥꯎꯕ ꯂꯨꯝꯕ ꯁꯥꯔꯛ ꯐꯥꯕ ꯉꯝꯈ꯭ꯔꯕ ꯑꯗꯨꯒꯤ ꯑꯁꯥꯡꯕꯗꯤ 66 ꯐꯤꯠꯅꯤ, ꯍꯥꯏꯕꯗꯤ 22 ꯃꯤꯇꯔꯁꯃꯨꯛ ꯁꯥꯡꯕ, ꯑꯗꯨꯒ ꯂꯨꯝꯕꯅ 46 ꯇꯣꯟ꯫ ꯎꯕꯗ ꯉꯛꯂꯝꯒꯅꯤ, ꯀꯤꯔꯝꯒꯅꯤ꯫ ꯃꯁꯤꯗꯒꯤ ꯍꯦꯟꯅ ꯆꯥꯎꯕ ꯂꯨꯝꯕ ꯁꯥꯊꯤꯕ ꯁꯥꯔꯛ ꯀꯌꯥꯗꯪꯁꯨ ꯂꯩꯈꯤꯕꯅꯤ, ꯃꯗꯨꯕꯨ ꯐꯥꯕꯗꯤ ꯉꯝꯗ꯭ꯔꯤ꯫ ꯁꯃꯨꯗ꯭ꯔꯅ ꯂꯨꯔꯤꯕꯁꯦ ꯃꯐꯝ ꯃꯐꯝ ꯀꯌꯥꯗꯗꯤ 10 ꯀꯤꯂꯣꯃꯤꯇꯔꯗꯒꯤ ꯍꯦꯟꯕ ꯃꯐꯝ ꯀꯌꯥꯁꯨ ꯂꯩ꯫ ꯃꯗꯨꯒꯤ ꯃꯅꯨꯡꯗ ꯃꯁꯤꯗꯒꯤ ꯍꯦꯟꯅ ꯆꯥꯎꯕ ꯁꯥꯡꯕ ꯖꯤꯕ ꯂꯩꯔꯣꯏ ꯍꯥꯏꯕ ꯂꯩꯇꯦ꯫ ꯁꯥꯔꯛ ꯍꯥꯏꯕ ꯉꯥꯁꯦ ꯁꯃꯨꯗ꯭ꯔꯒꯤ ꯉꯥ ꯄꯨꯝꯅꯃꯛꯇꯒꯤ ꯍꯦꯟꯅ ꯁꯥꯊꯤꯈ꯭ꯔꯕ꯫ ꯃꯥꯅ ꯐꯪꯈ꯭ꯔꯕꯗꯤ ꯏꯃꯥ ꯀꯧꯕ ꯅꯪꯗꯦ ꯍꯥꯏꯔꯤ꯫ ꯏꯒꯤ ꯃꯅꯝ ꯐꯪꯕꯗ ꯄꯥꯏꯗꯨꯅ ꯂꯥꯛꯄ ꯑꯗꯨꯒꯨꯝꯕ ꯉꯥ ꯃꯈꯜ ꯑꯃꯅꯤ꯫ ꯖꯦꯠꯀꯨꯝ ꯄꯥꯏꯕ ꯉꯝꯃꯤ ꯍꯥꯏ꯫ ꯅꯝꯕꯔ 10ꯗ ꯈ꯭ꯋꯥꯏꯗꯒꯤ ꯆꯥꯎꯕ ꯊꯦꯡꯒꯨꯒꯤ ꯃꯇꯥꯡꯗ ꯊꯝꯖꯩ꯫ ꯈ꯭ꯋꯥꯏꯗꯒꯤ ꯆꯥꯎꯕ ꯊꯦꯡꯒꯨ ꯑꯁꯦ ꯒꯥꯂꯥꯄꯥꯒꯣꯁ ꯀꯧꯕ ꯊꯦꯡꯒꯨ ꯃꯈꯜ ꯑꯁꯤꯅ ꯈ꯭ꯋꯥꯏꯗꯒꯤ ꯆꯥꯎꯔꯦ ꯍꯥꯏꯔꯤ꯫ ꯃꯁꯤꯗꯒꯤ ꯍꯦꯟꯅ ꯆꯥꯎꯕ ꯂꯩꯇꯦ꯫ 6 ꯐꯤꯠ ꯁꯥꯡꯕ, ꯀꯦꯖꯤꯅꯕꯨ 300ꯃꯨꯛ ꯂꯨꯝꯕ, ꯏꯔꯣꯏ ꯂꯥꯕꯒꯨꯝꯕꯅꯤꯅꯦ꯫ ꯃꯉꯣꯟꯗ ꯇꯣꯡꯂꯒ ꯂꯝꯐꯩ ꯆꯠꯄ ꯌꯥꯕ ꯑꯗꯨꯒꯨꯝꯕ ꯇꯥꯏꯞꯅꯤ꯫ ꯈꯔ ꯇꯞꯅ ꯊꯨꯡꯒꯅꯤ ꯍꯥꯏꯕꯒꯤ ꯋꯥꯇꯅꯤ꯫ ꯃꯁꯤꯒꯤ ꯊꯦꯡꯒꯨ ꯑꯁꯦ ꯃꯍꯥꯗꯦꯁ ꯑꯃꯗꯒꯤ ꯃꯍꯥꯗꯦꯁ ꯑꯃꯗ ꯏꯔꯣꯏꯔꯒ ꯆꯠꯂꯤ ꯍꯥꯏ, ꯇꯥꯏꯃꯤꯡ ꯇꯥꯏꯃꯤꯡꯗ꯫ ꯄꯨꯟꯁꯤꯁꯨ ꯌꯥꯝꯅ ꯁꯥꯡꯅ ꯍꯤꯡꯕꯖꯥꯠꯅꯤ꯫ ꯑꯉꯛ ꯑꯉꯛꯄꯒꯤ ꯋꯥꯔꯤꯅ ꯊꯜꯂꯦꯗ ꯄ꯭ꯔꯤꯊꯤꯕꯤꯁꯤꯗ꯫ ꯚꯤꯗꯤꯑꯣ ꯑꯁꯤ ꯉꯁꯤꯒꯤ ꯑꯣꯏꯅ ꯃꯇꯥꯡ ꯑꯁꯤꯗ ꯂꯣꯏꯁꯤꯟꯖꯔꯒꯦ꯫ ꯊꯥꯒꯠꯆꯔꯤ꯫